ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯣꯔꯥꯒꯤ ꯕꯟ ꯃꯇꯝ ꯈꯔꯒꯤ ꯍꯟꯗꯣꯛꯈ꯭ꯔꯦ꯫ ꯌꯥꯏꯊꯤꯕꯤ ꯂꯧꯀꯣꯜꯒꯤ ꯁ꯭ꯄꯣꯔꯠꯁ ꯌꯨꯅꯤꯚꯔꯁꯤꯇꯤ ꯁꯥꯟꯅꯅꯕ ꯂꯧꯁꯤꯟꯈꯤꯕ ꯂꯧꯐꯝꯁꯤꯡꯗ ꯐꯨꯗ ꯄꯥꯔꯛ ꯁꯥꯟꯅꯅꯕ ꯍꯣꯠꯅꯔꯛꯄꯗ ꯁꯣꯔꯥ ꯆꯤꯡ ꯋꯥꯡꯃꯒꯤ ꯃꯆꯤꯠ ꯆꯥꯎꯅ ꯌꯨꯝ ꯀꯌꯥ ꯂꯧꯁꯤꯟꯅꯅꯕ ꯍꯣꯠꯅꯔꯛꯂꯦ ꯍꯥꯏꯕ ꯋꯥꯍꯧꯗꯒꯤ ꯏꯔꯥꯡ ꯊꯣꯛꯇꯨꯅ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯗ ꯁꯣꯔꯥꯗ ꯃꯤꯌꯥꯝꯅ ꯆꯪꯁꯤꯜꯂꯛꯄ ꯂꯝꯕꯤ ꯊꯤꯡꯕꯒꯤ ꯈꯣꯡꯖꯪ ꯑꯗꯨ ꯍꯌꯦꯡ ꯇꯥꯡ 10ꯒꯤ ꯅꯨꯡꯊꯤꯜ ꯄꯨꯡ 6 ꯐꯥꯎꯕꯒꯤ ꯑꯣꯏꯅ ꯈꯨꯗꯛꯇꯒꯤ ꯍꯟꯗꯣꯛꯈ꯭ꯔꯦ꯫ ꯍꯤꯔꯝ ꯑꯁꯤꯒꯤ ꯃꯇꯥꯡꯗ ꯉꯁꯤ ꯁꯣꯔꯥꯗ ꯄꯥꯡꯊꯣꯛꯄ ꯄꯥꯎꯃꯤꯁꯤꯡꯒ ꯎꯅꯕ ꯑꯃꯗ ꯁꯣꯔꯥꯗꯒꯤ ꯌꯥꯏꯊꯤꯕꯤ ꯂꯧꯀꯣꯜꯗ ꯂꯝ ꯂꯩꯕꯅꯤ ꯍꯥꯏꯅ ꯄꯇꯥꯂꯦꯟ MD Abdul ꯒꯐꯥꯔꯅ ꯍꯥꯏꯈꯤꯕꯗ, ꯌꯥꯏꯊꯤꯕꯤ ꯂꯧꯀꯣꯜꯗ ꯄꯇꯥ ꯂꯩꯖꯕꯁꯤꯡꯅ ꯂꯩꯉꯥꯛꯀꯤ ꯊꯧꯑꯣꯡꯕꯨ ꯌꯥꯅꯤꯡꯗꯕꯒ ꯂꯣꯏꯅꯅ ꯕꯟ ꯌꯥꯎꯅ ꯅꯨꯃꯤꯠ 3ꯅꯤ ꯆꯨꯞꯅ ꯆꯪꯁꯤꯜꯂꯛꯂꯤꯕ ꯈꯣꯡꯖꯪ ꯑꯁꯤꯗ ꯆꯤꯐ ꯃꯤꯅꯤꯁꯇꯔꯅ ꯋꯥꯔꯤ ꯁꯥꯟꯅꯗꯨꯅ ꯋꯥꯔꯣꯏꯁꯤꯟ ꯑꯃ ꯄꯨꯔꯛꯅꯅꯕ ꯊꯥꯖꯕ ꯄꯤꯔꯛꯄꯗꯒꯤ ꯆꯪꯁꯤꯜꯂꯤꯕ ꯈꯣꯡꯖꯪ ꯑꯁꯤ ꯈꯨꯗꯛꯇꯒꯤ ꯍꯟꯗꯣꯛꯄꯒ ꯂꯣꯏꯅꯅ ꯍꯌꯦꯡ ꯅꯨꯡꯊꯤꯜ ꯄꯨꯡ 6 ꯐꯥꯎꯕ ꯕꯟ ꯀꯣꯝꯊꯣꯛꯂꯦ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯔꯨꯁꯤꯌꯥ ꯇꯥꯟꯊꯣꯛꯄꯗ ꯕꯥꯏꯗꯦꯟꯅ ꯊꯥꯒꯠꯈ꯭ꯔꯦ꯫ ꯌꯨꯀ꯭ꯔꯦꯟꯒꯤ ꯃꯥꯌꯣꯛꯇ ꯂꯥꯟ ꯇꯧꯕꯒꯤꯗꯃꯛ ꯔꯨꯁꯤꯌꯥꯕꯨ ꯍ꯭ꯌꯨꯃꯦꯟ ꯔꯥꯏꯠꯁ ꯀꯥꯎꯟꯁꯤꯜꯗꯒꯤ ꯁꯁꯄꯦꯟ ꯇꯧꯅꯅꯕ ꯌꯨꯅꯥꯏꯇꯦꯗ ꯅꯦꯁꯟꯁ ꯖꯦꯅꯔꯦꯜ ꯑꯦꯁꯦꯝꯕ꯭ꯂꯤꯅ ꯐꯤꯔꯦꯞ ꯂꯧꯕꯗ ꯌꯨꯅꯥꯏꯇꯦꯗ ꯁ꯭ꯇꯦꯠꯁꯀꯤ ꯄ꯭ꯔꯦꯁꯤꯗꯦꯟꯠ ꯖꯣ ꯕꯥꯏꯗꯦꯟꯅ ꯊꯥꯒꯠꯄ ꯐꯣꯡꯗꯣꯛꯈ꯭ꯔꯦ꯫ ꯔꯨꯁꯤꯌꯟ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯆꯠꯊꯔꯤꯕ ꯂꯥꯟ ꯑꯁꯤꯅ ꯔꯨꯁꯤꯌꯥ ꯑꯁꯤ ꯀꯝꯗꯧꯅ ꯄ꯭ꯔꯤꯊꯤꯕꯤꯗ ꯇꯣꯈꯥꯏꯅ ꯇꯥꯔꯤ ꯍꯥꯏꯕꯗꯨ ꯃꯈꯥ ꯊꯥꯅ ꯎꯠꯊꯣꯛꯄ ꯃꯔꯨ ꯑꯣꯏꯕ ꯈꯣꯡꯊꯥꯡ ꯑꯃꯅꯤ ꯍꯥꯏꯅ ꯕꯥꯏꯗꯦꯟꯅ ꯐꯣꯡꯗꯣꯛꯈꯤ꯫ UN general ꯑꯦꯁꯦꯝꯕ꯭ꯂꯤꯗ ꯃꯦꯝꯕꯔ ꯂꯩꯕꯥꯛ ꯑꯌꯥꯝꯕꯅ ꯔꯨꯁꯤꯌꯥꯕꯨ ꯁꯁꯄꯦꯟ ꯇꯧꯅꯅꯕꯒꯤꯗꯃꯛ ꯚꯣꯠ ꯄꯤꯅꯅꯕ USꯅ ꯑꯦꯂꯥꯏ ꯑꯃꯗꯤ ꯄꯥꯔꯠꯅꯔꯁꯤꯡꯒ ꯅꯛꯁꯤꯟꯅꯅ ꯊꯕꯛ ꯇꯧꯈꯤ꯫ ꯃꯁꯤꯒꯤ ꯃꯔꯝꯗꯤ ꯔꯨꯁꯤꯌꯥꯅ ꯌꯥꯝꯅ ꯆꯥꯎꯅ ꯑꯃꯁꯨꯡ ꯑꯇꯝꯅꯅ ꯍ꯭ꯌꯨꯃꯦꯟ ꯔꯥꯏꯠꯁ ꯊꯨꯒꯥꯏꯔꯤ ꯍꯥꯏꯅ ꯕꯥꯏꯗꯦꯟꯅ ꯍꯥꯏꯈꯤ꯫ ꯃꯍꯥꯛꯅ ꯍꯥꯏꯈꯤ, ꯔꯨꯁꯤꯌꯟ ꯐꯣꯔꯁꯦꯁꯅ ꯋꯥꯔ ꯀ꯭ꯔꯥꯏꯝ ꯇꯧꯔꯤ, ꯍ꯭ꯌꯨꯃꯦꯟ ꯔꯥꯏꯠꯁ ꯀꯥꯎꯟꯁꯤꯜꯗ ꯔꯨꯁꯤꯌꯥꯒꯤ ꯃꯐꯝ ꯂꯩꯇꯦ꯫ ꯉꯁꯤꯒꯤ ꯏꯇꯤꯍꯥꯁꯤꯛ ꯑꯣꯏꯕ ꯚꯣꯠ ꯑꯁꯤꯒꯤ ꯃꯇꯨꯡꯗ ꯔꯨꯁꯤꯌꯟ ꯀꯥꯎꯟꯁꯤꯜꯒꯤ ꯊꯕꯛꯇ ꯌꯥꯎꯕ ꯉꯝꯂꯔꯣꯏ ꯑꯃꯁꯨꯡ ꯌꯨꯀ꯭ꯔꯦꯟꯗ ꯔꯨꯁꯤꯌꯟ ꯐꯣꯔꯁꯦꯁꯅ ꯃꯤꯑꯣꯏꯕꯒꯤ ꯍꯛ ꯈꯣꯡꯒꯥꯎꯅꯕꯒꯤ ꯃꯇꯥꯡꯗ ꯀꯥꯎꯟꯁꯤꯜꯒꯤ ꯏꯟꯀ꯭ꯋꯥꯔꯤ ꯀꯃꯤꯁꯟꯅ ꯊꯤꯖꯤꯟꯕꯗ ꯔꯨꯁꯤꯌꯥꯅ ꯑꯔꯥꯟꯕ ꯄꯥꯎ ꯁꯟꯗꯣꯛꯄꯁꯨ ꯉꯝꯂꯔꯣꯏ꯫ ꯕꯨꯆꯥ ꯌꯥꯎꯅ ꯌꯨꯀ꯭ꯔꯦꯟꯒꯤ ꯃꯥꯡ ꯇꯥꯛꯂꯕ ꯁꯔꯨꯛ ꯀꯌꯥꯗ ꯎꯕ ꯐꯪꯂꯤꯕ ꯁꯛꯇꯝꯁꯤꯡ, ꯍꯛꯆꯥꯡ 300ꯒꯤ ꯃꯊꯛꯇ ꯍꯨꯟꯗꯣꯛꯂꯝꯕ ꯑꯆꯧꯕ ꯃꯐꯝꯒꯤ ꯁꯛꯇꯝꯁꯤꯡ, ꯑꯆꯧꯕ ꯃꯣꯡꯐꯝꯒꯤ ꯁꯛꯇꯝꯁꯤꯡ ꯑꯁꯤꯅ ꯌꯥꯝꯅ ꯇꯝꯊꯤꯕ ꯑꯃꯁꯨꯡ ꯑꯩꯈꯣꯏꯒꯤ ꯑꯄꯨꯟꯕꯒꯤ ꯈꯨꯟꯅꯥꯏ ꯑꯁꯤꯕꯨ ꯌꯥꯝꯅ ꯁꯥꯎꯒꯠꯍꯟꯕ ꯑꯃꯅꯤ ꯍꯥꯏꯅ USꯀꯤ ꯄ꯭ꯔꯦꯁꯤꯗꯦꯟꯠ ꯑꯁꯤꯅ ꯍꯥꯏꯈꯤ꯫ ꯔꯨꯁꯤꯌꯥꯅ ꯑꯣꯏꯗꯕ ꯋꯥ ꯉꯥꯡꯂꯤꯕ ꯃꯌꯥꯝꯁꯤ ꯌꯨꯀ꯭ꯔꯦꯟꯗ ꯊꯣꯛꯈꯤꯕ ꯊꯧꯗꯣꯛ ꯀꯌꯥꯒꯤ ꯀꯛꯄ ꯌꯥꯔꯔꯣꯏꯗꯕ ꯈꯨꯗꯝꯁꯤꯡꯒ ꯆꯥꯡꯗꯝꯅꯕ ꯌꯥꯗꯦ꯫ ꯍꯧꯔꯨꯕ ꯂꯩꯇꯅ ꯔꯨꯁꯤꯌꯥꯅ ꯌꯨꯀ꯭ꯔꯦꯟꯒꯤ ꯃꯤꯌꯥꯝ ꯃꯊꯛꯇ ꯇꯝꯊꯤꯕ ꯃꯑꯣꯡꯗ ꯂꯥꯟꯗꯥꯔꯤꯕ ꯑꯁꯤ ꯂꯩꯕꯥꯛ ꯄꯨꯝꯅꯃꯛꯅ ꯌꯥꯅꯤꯡꯗꯕ ꯐꯣꯡꯗꯣꯛꯄꯤꯌꯨ ꯑꯃꯁꯨꯡ ꯌꯨꯀ꯭ꯔꯦꯟꯒꯤ ꯃꯊꯧꯅꯥ ꯂꯩꯔꯕ ꯃꯤꯁꯤꯡꯅ ꯃꯁꯥꯒꯤ ꯅꯤꯡꯈꯥ ꯇꯝꯕꯒꯤꯗꯃꯛ ꯂꯥꯟ ꯁꯣꯛꯅꯕ ꯑꯁꯤꯗ ꯁꯄꯣꯔꯠ ꯇꯧꯕꯤꯌꯨ ꯍꯥꯏꯅ ꯕꯥꯏꯗꯦꯟꯅ ꯑꯄꯤꯜ ꯇꯧꯈꯤ꯫ ꯔꯨꯁꯤꯌꯥꯕꯨ ꯍ꯭ꯌꯨꯃꯟ ꯔꯥꯏꯠꯁ ꯀꯥꯎꯟꯁꯤꯜꯗꯒꯤ ꯁꯁꯄꯦꯟ ꯇꯧꯅꯅꯕ ꯔꯤꯖꯣꯂꯨꯁꯟ ꯑꯗꯨ ꯌꯨꯅꯥꯏꯇꯦꯗ ꯁ꯭ꯇꯦꯠꯁ, ꯌꯨꯀ꯭ꯔꯦꯟ ꯑꯃꯁꯨꯡ ꯑꯦꯂꯥꯏꯁꯤꯡꯅ ꯄꯨꯊꯣꯛꯈꯤꯕꯅꯤ꯫ ꯔꯨꯁꯤꯌꯟ ꯐꯣꯔꯁꯦꯁ ꯋꯤꯗ꯭ꯔꯣ ꯇꯧꯈ꯭ꯔꯕ ꯃꯇꯨꯡꯗ ꯕꯨꯆꯥꯗ ꯇꯝꯊꯤꯕ ꯃꯁꯛ ꯀꯌꯥ ꯊꯦꯡꯅꯈꯤꯕ ꯑꯗꯨꯒꯤ ꯃꯇꯨꯡꯗ ꯄꯨꯊꯣꯛꯈꯤꯕ ꯔꯤꯖꯣꯂꯨꯁꯟ ꯑꯗꯨ UN general ꯑꯦꯁꯦꯝꯕ꯭ꯂꯤꯗ ꯃꯦꯝꯕꯔ ꯂꯩꯕꯥꯛ 93ꯅ ꯃꯥꯏꯀꯩꯗ ꯚꯣꯠ ꯄꯤꯈꯤ꯫ ꯂꯩꯕꯥꯛ 24ꯅ ꯃꯥꯌꯣꯛꯇ ꯏꯟꯗꯤꯌꯥ ꯌꯥꯎꯅ ꯃꯦꯝꯕꯔ ꯂꯩꯕꯥꯛ 58ꯅ ꯚꯣꯠ ꯊꯥꯗꯕ ꯌꯥꯎꯈꯤꯗꯦ, ꯑꯗꯨꯒ ꯃꯦꯝꯕꯔ ꯂꯩꯕꯥꯛ 18ꯅ ꯚꯣꯇꯤꯡꯒꯤ ꯊꯕꯛ ꯑꯄꯨꯟꯕꯗ ꯌꯥꯎꯈꯤꯗꯦ꯫ ꯖꯦꯅꯔꯦꯜ ꯑꯦꯁꯦꯝꯕ꯭ꯂꯤꯗ ꯚꯣꯠ ꯍꯦꯛ ꯂꯧꯅꯕꯒ ꯔꯨꯁꯤꯌꯥꯅ ꯃꯦꯝꯕꯔ ꯂꯩꯕꯥꯛ 47ꯅ ꯁꯥꯕ ꯀꯥꯎꯟꯁꯤꯜ ꯑꯁꯤꯗꯒꯤ ꯃꯈꯣꯏ ꯃꯁꯥꯅ ꯋꯤꯗ꯭ꯔꯣ ꯇꯧꯖꯔꯦ ꯍꯥꯏꯅ ꯂꯥꯎꯊꯣꯛꯈꯤ꯫ ꯃꯔꯛ ꯑꯁꯤꯗ ꯌꯨꯀ꯭ꯔꯦꯟꯗ ꯔꯨꯁꯤꯌꯥꯟ ꯂꯥꯟꯃꯤꯁꯤꯡ ꯌꯥꯝꯅ ꯃꯥꯏꯊꯤꯔꯦ, ꯔꯨꯁꯤꯌꯥ꯫ ꯌꯨꯀ꯭ꯔꯦꯟꯗ ꯊꯣꯛꯂꯤꯕ ꯂꯥꯟ ꯑꯁꯤꯗ ꯔꯨꯁꯤꯌꯥꯟ ꯐꯣꯔꯁꯦꯁꯀꯤ ꯃꯥꯏꯀꯩꯗ ꯌꯥꯝꯅ ꯑꯁꯤ ꯑꯅꯥ ꯅꯪꯂꯦ, ꯑꯗꯨꯕꯨ ꯀꯤꯞ ꯂꯝꯗ ꯔꯨꯁꯤꯌꯥꯟ ꯐꯣꯔꯁꯦꯁꯅ ꯋꯥꯔ ꯀ꯭ꯔꯥꯏꯝꯁꯤꯡ ꯇꯧꯈꯤ ꯍꯥꯏꯕꯗꯨꯗꯤ ꯑꯔꯥꯟꯕꯅꯤ ꯍꯥꯏꯅ ꯔꯨꯁꯤꯌꯥꯟ ꯁꯔꯀꯥꯔꯒꯤ ꯁ꯭ꯄꯣꯛꯁꯃꯦꯟ ꯗ꯭ꯃꯤꯇ꯭ꯔꯤ ꯄꯦꯁꯀꯣꯚꯅ ꯐꯣꯡꯗꯣꯛꯈ꯭ꯔꯦ꯫ ꯑꯩꯈꯣꯏꯒꯤ ꯂꯥꯟꯃꯤ ꯀꯌꯥꯃꯔꯨꯝ ꯁꯤꯈ꯭ꯔꯦ, ꯃꯁꯤ ꯑꯩꯈꯣꯏꯒꯤ ꯑꯆꯧꯕ ꯑꯋꯥꯕꯒꯤ ꯊꯧꯗꯣꯛ ꯑꯃꯅꯤ ꯍꯥꯏꯅ ꯄꯦꯁꯀꯣꯚꯅ ꯁ꯭ꯀꯥꯏ ꯅ꯭ꯌꯨꯁꯇ ꯐꯣꯡꯗꯣꯛꯈꯤ꯫ ꯃꯍꯥꯛꯅ ꯔꯨꯁꯤꯌꯥꯟ ꯂꯥꯟꯃꯤ ꯀꯌꯥ ꯌꯥꯝꯅ ꯁꯤꯈ꯭ꯔꯦ ꯍꯥꯏꯕꯒꯤ ꯃꯁꯤꯡꯗꯤ ꯄꯟꯈꯤꯗꯦ꯫ ꯑꯩꯈꯣꯏꯒꯤ ꯃꯤꯂꯤꯇꯔꯤꯅ ꯑꯣꯄꯔꯦꯁꯟ ꯊꯣꯛꯂꯤꯕ ꯂꯥꯟ ꯑꯁꯤ ꯔꯨꯁꯤꯌꯥꯟ ꯑꯣꯄꯔꯦꯁꯟ ꯍꯥꯏꯕ ꯋꯥꯍꯩ ꯑꯁꯤ ꯑꯣꯏꯅ ꯁꯤꯖꯤꯟꯅꯔꯤ꯫ ꯃꯁꯤ ꯂꯣꯏꯁꯤꯟꯅꯕ ꯑꯉꯝꯕ ꯊꯥꯛꯇ ꯍꯣꯠꯅꯔꯤ꯫ ꯂꯥꯛꯀꯗꯧꯔꯤꯕ ꯅꯨꯃꯤꯠ ꯈꯔ ꯑꯁꯤꯗ ꯆꯠꯊꯔꯤꯕ ꯑꯣꯄꯔꯦꯁꯟ ꯑꯁꯤ ꯃꯁꯥꯒꯤ ꯄꯥꯟꯗꯝ ꯐꯪꯕ ꯉꯝꯂꯒꯅꯤ ꯅꯠꯇ꯭ꯔꯒꯅ ꯔꯨꯁꯤꯌꯥꯟ ꯑꯃꯁꯨꯡ ꯌꯨꯀ꯭ꯔꯦꯅꯤꯌꯟ ꯃꯤꯍꯨꯠꯁꯤꯡꯒꯤ ꯃꯔꯛꯇ ꯋꯥꯔꯤ ꯁꯥꯅꯔꯤꯕ ꯑꯁꯤꯒꯤ ꯃꯄꯥꯟꯗ ꯂꯣꯏꯁꯤꯟꯕ ꯉꯝꯂꯒꯅꯤ ꯍꯥꯏꯅ ꯑꯩꯈꯣꯏꯅ ꯑꯥꯁꯥ ꯇꯧꯏ ꯍꯥꯏꯅ ꯄꯦꯁꯀꯣꯚꯅ ꯍꯥꯏꯈꯤ꯫ ꯌꯨꯀ꯭ꯔꯦꯟꯒꯤ ꯁꯤꯇꯤꯁꯤꯡꯗ ꯑꯁꯤꯕ ꯍꯛꯆꯥꯡ ꯀꯌꯥ ꯇꯥ ꯇꯥꯗꯨꯅ ꯂꯩꯕꯒꯤ ꯐꯣꯇꯣ ꯑꯃꯁꯨꯡ ꯚꯤꯗꯤꯑꯣ ꯀꯌꯥ ꯊꯣꯔꯛꯄꯒꯤ ꯃꯇꯥꯡꯗ ꯄꯦꯁꯀꯣꯚꯅ ꯃꯗꯨ ꯌꯥꯝꯅ ꯊꯧꯅꯥ ꯐꯅ ꯇꯧꯕ ꯅꯝꯊꯥꯛꯅꯤ ꯍꯥꯏꯅ ꯐꯣꯡꯗꯣꯛꯈꯤ꯫ ꯑꯩꯈꯣꯏꯅ ꯍꯤꯡꯂꯤꯕꯁꯤ ꯅꯝꯊꯥꯛ ꯑꯃꯁꯨꯡ ꯑꯣꯏꯗꯕ ꯋꯥ ꯃꯌꯥꯝꯒꯤ ꯃꯔꯛꯇꯅꯤ ꯍꯥꯏꯅ ꯄꯦꯁꯀꯣꯚꯅ ꯍꯥꯏꯈꯤ꯫ ꯕꯨꯆꯥ ꯁꯤꯇꯤꯗ ꯑꯁꯤꯕ ꯍꯛꯆꯥꯡ ꯀꯌꯥꯒꯤ ꯐꯣꯇꯣꯁꯤꯡ ꯊꯥꯗꯣꯔꯛꯂꯤꯕ ꯑꯁꯤ ꯌꯥꯝꯅ ꯅꯤꯡꯊꯤꯅ ꯊꯧꯔꯥꯡ ꯇꯧꯔꯒ ꯄꯨꯊꯣꯔꯛꯄꯅꯤ, ꯑꯇꯩ ꯀꯔꯤꯃꯠꯇ ꯅꯠꯇꯦ ꯍꯥꯏꯅ ꯃꯍꯥꯛꯅ ꯍꯥꯏꯈꯤ꯫ ꯀꯤꯞ ꯂꯝꯗꯝ ꯑꯃꯁꯨꯡ ꯆꯦꯔꯅꯤꯍꯤꯚꯇꯒꯤ ꯔꯨꯁꯤꯌꯟ ꯐꯣꯔꯁꯦꯁ ꯋꯤꯗ꯭ꯔꯣ ꯇꯧꯔꯤꯕ ꯑꯗꯨ ꯋꯥꯔꯤ ꯁꯥꯅꯕꯒꯤ ꯊꯕꯛ ꯈꯨꯃꯥꯡ ꯆꯥꯎꯁꯤꯟꯕ ꯌꯥꯅꯅꯕ ꯑꯐꯕ ꯃꯇꯧ ꯎꯠꯄꯅꯤ ꯍꯥꯏꯅ ꯃꯍꯥꯛꯅ ꯍꯥꯏꯈꯤ꯫ ꯔꯨꯁꯤꯌꯟ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯋꯥꯔ ꯀ꯭ꯔꯥꯏꯝ ꯀꯣꯔꯠ ꯑꯃꯠꯇꯒꯤ ꯃꯥꯡꯗ ꯂꯦꯞꯂꯣꯏ, ꯃꯗꯨꯒꯨꯝꯕꯗꯨ ꯑꯣꯏꯊꯣꯛꯀꯅꯤ ꯍꯥꯏꯅ ꯊꯥꯖꯗꯦ ꯍꯥꯏꯅ ꯄꯦꯁꯀꯣꯚꯅ ꯃꯈꯥ ꯇꯥꯈꯤ꯫ ꯔꯨꯁꯤꯌꯟ ꯐꯣꯔꯁꯦꯁꯅ ꯑꯁꯤꯕ ꯍꯛꯆꯥꯡꯁꯤꯡ ꯈꯣꯝꯒꯠꯂꯦ꯫ ꯔꯨꯁꯤꯌꯟ ꯐꯣꯔꯁꯦꯁꯅ ꯂꯝꯀꯣꯏ ꯆꯠꯂꯒ ꯂꯩꯔꯤꯕ ꯌꯨꯀ꯭ꯔꯦꯟꯒꯤ ꯁꯃꯨꯗ꯭ꯔ ꯃꯄꯥꯟꯗ ꯂꯩꯕ ꯃꯔꯨꯑꯣꯏꯕ ꯃꯥꯔꯤꯌꯨꯄꯣꯜ ꯁꯤꯇꯤꯗ ꯔꯨꯁꯤꯌꯟ ꯐꯣꯔꯁꯦꯁꯅ ꯑꯁꯤꯕ ꯍꯛꯆꯥꯡꯁꯤꯡ ꯈꯣꯝꯒꯠꯇꯨꯅ ꯑꯔꯥꯟꯕ ꯋꯥꯐꯧ ꯁꯟꯗꯣꯛꯄꯗ ꯁꯤꯖꯤꯟꯅꯅꯕ ꯍꯣꯠꯅꯔꯤ ꯍꯥꯏꯅ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯅ ꯀ꯭ꯂꯦꯝ ꯇꯧꯈ꯭ꯔꯦ꯫ ꯕꯨꯆꯥ ꯁꯤꯇꯤꯗ ꯋꯥꯈꯜ ꯇꯥꯕ ꯃꯤ ꯄꯨꯝꯅꯃꯛꯀꯤ ꯊꯃꯣꯏ ꯁꯣꯛꯍꯟꯈꯤꯕ ꯊꯧꯗꯣꯛ ꯑꯗꯨꯒꯤ ꯃꯇꯧ ꯃꯥꯟꯕ ꯑꯃ ꯎꯅꯅꯕꯒꯤꯗꯃꯛ ꯔꯨꯁꯤꯌꯟ ꯄ꯭ꯔꯣꯄꯦꯒꯦꯟꯗꯥꯁꯤꯡꯅ ꯊꯧꯔꯥꯡ ꯇꯧꯔꯤ ꯍꯥꯏꯅ ꯏ-ꯄꯥꯎ ꯀꯌꯥ ꯃꯊꯪ ꯃꯊꯪ ꯂꯥꯛꯂꯤ꯫ ꯃꯔꯤꯌꯨꯄꯣꯜꯗ ꯁꯤꯈꯤꯕ ꯃꯤꯁꯤꯡ ꯑꯗꯨ ꯔꯨꯁꯤꯌꯟ ꯃꯤꯂꯤꯇꯔꯤꯅ ꯍꯥꯠꯄ ꯅꯠꯇꯦ, ꯑꯗꯨꯕꯨ ꯁꯤꯇꯤ ꯑꯁꯤ ꯉꯥꯛꯊꯣꯛꯂꯤꯕ ꯌꯨꯀ꯭ꯔꯦꯅꯤꯌꯟꯁꯤꯡꯅ ꯍꯥꯠꯄꯅꯤ ꯍꯥꯏꯅ ꯃꯈꯣꯏꯅ ꯎꯠꯀꯗꯧꯔꯤ꯫ ꯂꯥꯟꯗꯥꯔꯛꯂꯤꯕ ꯐꯣꯔꯁꯦꯁꯅ ꯂꯝꯖꯥꯎꯗꯒꯤ ꯑꯁꯤꯕ ꯍꯛꯆꯥꯡꯁꯤꯡ ꯈꯣꯝꯒꯠꯇꯨꯅ ꯄꯨꯊꯣꯛꯈ꯭ꯔꯦ꯫ ꯃꯈꯣꯏꯅ ꯍꯛꯆꯥꯡꯁꯤꯡ ꯑꯗꯨ ꯑꯇꯩ ꯃꯐꯝꯗ ꯃꯈꯣꯏꯒꯤ ꯋꯥꯔꯤꯒ ꯆꯨꯅꯕ ꯃꯑꯣꯡꯗ ꯁꯤꯟꯅꯒꯗꯧꯔꯤ ꯍꯥꯏꯅ ꯖꯦꯂꯦꯟꯁꯀꯤꯅ ꯃꯍꯥꯛꯀꯤ ꯅꯨꯃꯤꯗꯥꯡ ꯈꯨꯗꯤꯡꯒꯤ ꯊꯥꯗꯣꯛꯄ ꯚꯤꯗꯤꯑꯣ ꯄꯥꯎꯖꯦꯜꯗ ꯐꯣꯡꯗꯣꯛꯈꯤ꯫ ꯔꯨꯁꯤꯌꯟ ꯐꯣꯔꯁꯦꯁꯅ ꯂꯦꯞꯇꯅ ꯕꯣꯝ ꯀꯥꯞꯁꯤꯜꯂꯤꯕ ꯃꯔꯤꯌꯨꯄꯣꯜ ꯁꯤꯇꯤ ꯑꯁꯤꯗ ꯃꯤꯑꯣꯏ 130,000ꯒꯤ ꯃꯊꯛꯇ ꯊꯣꯔꯛꯄ ꯉꯝꯗꯅ ꯂꯩꯔꯤ꯫ ꯁꯤꯇꯤ ꯑꯁꯤꯗ ꯍꯧꯖꯤꯛ ꯐꯥꯎꯕꯗ ꯃꯤꯑꯣꯏ 5,000 ꯔꯣꯝ ꯁꯤꯈ꯭ꯔꯦ ꯍꯥꯏꯔꯤ꯫ ꯔꯨꯁꯤꯌꯥꯅ ꯌꯨꯀ꯭ꯔꯦꯟꯗ ꯂꯥꯟ ꯇꯧꯕ ꯑꯁꯤꯗ ꯃꯔꯤꯌꯨꯄꯣꯜ ꯑꯁꯤ ꯌꯥꯝꯅ ꯃꯔꯨꯑꯣꯏꯕ ꯃꯐꯝ ꯑꯃ ꯑꯣꯏꯔꯤ꯫ ꯁꯤꯇꯤ ꯑꯁꯤ ꯇꯨꯗꯨꯅ ꯔꯨꯁꯤꯌꯥꯅ ꯀꯟꯇ꯭ꯔꯣꯜ ꯇꯧꯈꯤꯕ ꯇꯥꯔꯕꯗꯤ ꯔꯨꯁꯤꯌꯥꯅ ꯌꯨꯀ꯭ꯔꯦꯟꯒꯤ ꯈ꯭ꯋꯥꯏꯗꯒꯤ ꯆꯥꯎꯕ ꯍꯤꯊꯥꯡꯐꯝ ꯑꯃ ꯈꯨꯗꯨꯝ ꯆꯟꯁꯤꯟꯕ ꯉꯝꯒꯗꯧꯔꯤ꯫ ꯃꯗꯨꯒꯤ ꯃꯊꯛꯇ ꯀ꯭ꯔꯤꯃꯤꯌꯥ ꯑꯃꯁꯨꯡ ꯔꯨꯁꯤꯌꯥꯅ ꯁꯄꯣꯔꯠ ꯇꯧꯕ ꯔꯦꯕꯦꯜꯁꯤꯡꯒꯤ ꯑꯀꯟꯕ ꯃꯐꯝ ꯑꯣꯏꯔꯤꯕ ꯂꯨꯍꯥꯟꯁꯛ ꯑꯃꯗꯤ ꯗꯣꯅꯦꯠꯁꯀ ꯁꯝꯅꯕ ꯀꯪꯐꯥꯜꯒꯤ ꯂꯝꯕꯤꯁꯨ ꯍꯥꯡꯗꯣꯛꯄ ꯌꯥꯒꯗꯧꯔꯤ꯫ ꯑꯇꯣꯞꯄ ꯄꯥꯎ ꯑꯃꯗꯅ, ꯃꯍꯥꯔꯥꯁꯇ꯭ꯔꯗ ꯇ꯭ꯔꯥꯟꯁꯄꯣꯔꯠ ꯑꯦꯝꯄ꯭ꯂꯣꯌꯤꯁꯤꯡꯅ ꯁꯔꯗ ꯄꯋꯥꯔꯒꯤ ꯌꯨꯝꯗ ꯅꯨꯡꯅ ꯊꯣꯝꯖꯤꯟꯗꯨꯅ ꯑꯦꯇꯦꯛ ꯇꯧꯈ꯭ꯔꯦ꯫ ꯌꯥꯝꯅ ꯅꯨꯡꯉꯥꯏꯇꯕ ꯊꯧꯗꯣꯛ ꯑꯃꯗ Maharashtra State Road Transport Corporation, MSRTCꯒꯤ ꯃꯁꯤꯡ ꯌꯥꯝꯂꯕ ꯑꯦꯝꯄ꯭ꯂꯣꯌꯤꯁꯤꯡꯅ ꯈꯣꯡꯖꯪ ꯆꯪꯁꯤꯜꯂꯛꯇꯨꯅ ꯅꯦꯁꯅꯦꯂꯤꯁ ꯀꯣꯡꯒ꯭ꯔꯦꯁ ꯄꯥꯔꯇꯤ, NCPꯒꯤ ꯄ꯭ꯔꯦꯁꯤꯗꯦꯟꯠ ꯁꯔꯗ ꯄꯋꯥꯔꯒꯤ ꯌꯨꯝꯗ ꯑꯣꯝꯁꯤꯜꯂꯛꯇꯨꯅ ꯅꯨꯡ ꯑꯃꯁꯨꯡ ꯈꯣꯡꯎꯞꯅ ꯂꯥꯟꯗꯥꯁꯤꯜꯂꯛꯈ꯭ꯔꯦ꯫ ꯅꯨꯄꯤ ꯌꯥꯎꯅ ꯈꯣꯏꯁꯥꯎꯅꯔꯕ ꯁ꯭ꯇꯦꯠ ꯇ꯭ꯔꯥꯟꯁꯄꯣꯔꯠ ꯁ꯭ꯇꯥꯐꯁꯤꯡꯅ MSRTC ꯑꯁꯤ ꯁ꯭ꯇꯦꯠ ꯒꯚꯔꯟꯃꯦꯟꯠꯀ ꯄꯨꯟꯁꯤꯟꯅꯅꯕ ꯗꯤꯃꯥꯟꯗ ꯈꯣꯡꯖꯪ ꯑꯗꯨ ꯆꯪꯁꯤꯜꯂꯛꯈꯤꯕꯅꯤ ꯑꯃꯗꯤ ꯃꯍꯥ ꯕꯤꯀꯥꯁ ꯑꯘꯥꯗꯤ ꯑꯃꯁꯨꯡ ꯄꯋꯥꯔꯁꯀꯤ ꯃꯥꯌꯣꯛꯇ ꯁ꯭ꯂꯣꯒꯥꯟ ꯀꯌꯥꯁꯨ ꯂꯥꯎꯈꯤ꯫ ꯁꯤꯜꯚꯔ ꯑꯣꯛꯁ ꯕꯤꯜꯗꯤꯡꯗ ꯂꯩꯕ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯂꯤꯕ ꯄꯋꯥꯔꯒꯤ ꯂꯩꯐꯝꯗ ꯑꯦꯝꯄ꯭ꯂꯣꯌꯤꯁꯤꯡꯒꯤ ꯑꯄꯤꯛꯄ ꯀꯥꯡꯂꯨꯞ ꯈꯔꯁꯨ ꯊꯣꯝꯖꯤꯜꯂꯛꯄ ꯊꯦꯡꯅꯈꯤ ꯑꯃꯗꯤ ꯃꯍꯥꯛꯀꯤ ꯌꯨꯝꯗ ꯅꯨꯡ ꯑꯃꯁꯨꯡ ꯈꯣꯡꯎꯞ ꯂꯪꯁꯤꯜꯂꯛꯈꯤ꯫ ꯈꯪꯍꯧꯗꯅ ꯆꯠꯊꯔꯛꯈꯤꯕ ꯑꯦꯇꯦꯛ ꯑꯗꯨꯒꯤ ꯃꯇꯥꯡꯗ ꯄꯋꯥꯔꯒꯤ ꯃꯆꯥꯅꯨꯄꯤ NCPꯒꯤ MP ꯁꯨꯄ꯭ꯔꯤꯌꯥ ꯁꯨꯂꯦꯅ ꯁ꯭ꯇꯦꯠ ꯇ꯭ꯔꯥꯟꯁꯄꯣꯔꯠ ꯋꯥꯔꯀꯔꯁꯤꯡ ꯊꯣꯝꯖꯤꯜꯂꯛꯄ ꯃꯇꯝ ꯑꯗꯨꯗ ꯆꯪꯁꯤꯜꯂꯛꯇꯨꯅ ꯃꯌꯥꯝꯗ ꯏꯪꯅ ꯋꯥꯔꯤ ꯁꯥꯟꯅꯗꯨꯅ ꯌꯥꯁꯤꯟꯅꯅꯕ ꯄꯨꯔꯛꯅꯕ ꯊꯦꯝꯖꯤꯟꯈꯤ ꯍꯥꯏꯔꯤ꯫ ꯃꯈꯨꯟ ꯂꯣꯟꯅꯔꯒ ꯑꯩꯅ ꯅꯈꯣꯏꯗ ꯍꯥꯏꯖꯔꯤ ꯃꯗꯨꯗꯤ ꯆꯥꯟꯕꯤꯗꯨꯅ ꯏꯪꯊꯕꯤꯌꯨ꯫ ꯑꯩꯒꯤ ꯄꯦꯔꯦꯟꯠ ꯑꯃꯁꯨꯡ ꯑꯩꯒꯤ ꯑꯉꯥꯡꯁꯤꯡ ꯌꯨꯝ ꯑꯁꯤꯗ ꯂꯩꯔꯤ꯫ ꯑꯁꯤꯒꯨꯝꯕ ꯃꯑꯣꯡ ꯃꯇꯧ ꯑꯁꯤ ꯆꯠꯊꯕꯤꯒꯅꯨ ꯍꯥꯏꯅ ꯁꯨꯂꯦꯅ ꯆꯔꯥꯡꯅꯕ ꯃꯔꯛ ꯑꯗꯨꯗ ꯍꯥꯏꯈꯤ꯫ ꯄꯋꯥꯔ ꯑꯁꯤ Z plus category security ꯄꯤꯔꯤꯕꯅꯤ ꯑꯃꯗꯤ ꯈꯪꯍꯧꯗꯅ ꯆꯠꯊꯔꯛꯈꯤꯕ ꯑꯦꯇꯦꯛ ꯑꯗꯨ ꯏꯟꯇꯦꯂꯤꯖꯦꯟꯁꯀꯤ ꯃꯥꯏꯀꯩꯗ ꯐꯦꯜ ꯑꯣꯏꯔꯝꯕꯒꯤ ꯑꯣꯏꯊꯣꯛꯄ ꯂꯩ꯫ ꯃꯔꯝꯗꯤ ꯍꯣꯝ ꯗꯤꯄꯥꯔꯠꯃꯦꯟꯠ ꯑꯁꯤ NCPꯒꯤ ꯃꯤꯅꯤꯁꯇꯔ ꯗꯤꯂꯤꯞ ꯔꯥꯖꯄꯥꯜꯅ ꯁꯦꯟꯅꯕꯅꯤ꯫ ꯁꯨꯂꯦꯅ ꯍꯟꯖꯤꯟ ꯍꯟꯖꯤꯟ ST ꯋꯥꯔꯀꯔꯁꯤꯡꯗ ꯑꯄꯤꯜ ꯇꯧꯗꯨꯅ ꯏꯪꯅ ꯆꯤꯛꯅ ꯐꯝꯃꯤꯟꯅꯗꯨꯅ ꯌꯥꯅꯕ ꯄꯨꯔꯛꯅꯕ ꯍꯥꯏꯖꯈꯤ, ꯑꯗꯨꯕꯨ ꯃꯈꯣꯏꯅ ꯃꯍꯥꯛꯀꯤ ꯋꯥꯐꯝ ꯑꯗꯨ ꯇꯥꯅꯤꯡꯈꯤꯗꯦ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯆꯨꯔꯆꯥꯟꯄꯨꯔ ꯗꯤꯁꯇ꯭ꯔꯤꯛ ꯄꯨꯂꯤꯁꯀꯤ ꯇꯤꯝꯅ ꯃꯤꯑꯣꯏ ꯑꯅꯤꯗꯒꯤ ꯌꯥꯝꯂꯕ ꯁꯦꯜ ꯑꯃꯗꯤ ꯈꯩꯅꯤ ꯐꯥꯔꯦ꯫ ꯆꯨꯔꯆꯥꯟꯄꯨꯔ ꯄꯨꯂꯤꯁ ꯁ꯭ꯇꯦꯁꯟꯒꯤ OC N ꯏꯉꯣꯆꯥꯅ ꯂꯨꯆꯤꯡꯕ ꯇꯤꯝ ꯑꯃꯅ ꯉꯔꯥꯡ ꯅꯨꯃꯤꯗꯥꯡ ꯋꯥꯏꯔꯝ ꯃꯤꯑꯣꯏ ꯑꯅꯤꯗꯒꯤ ꯈꯩꯅꯤ ꯀꯤꯂꯣ 7ꯒ ꯒ꯭ꯔꯥꯝ 255 ꯔꯣꯝ ꯑꯃꯁꯨꯡ ꯁꯦꯜ ꯑꯣꯏꯅ ꯂꯨꯄꯥ ꯂꯥꯈ 7,60,000ꯒ ꯀꯣꯟꯅꯅ ꯐꯥꯔꯦ ꯍꯥꯏꯔꯦ꯫ ꯐꯥꯒꯠꯂꯕ ꯃꯤꯑꯣꯏꯁꯤꯡ ꯑꯗꯨꯗꯤ ꯍꯨꯏꯀꯦꯝ ꯁ꯭ꯋꯥꯟꯇꯦ, ꯆꯍꯤ 40, ꯃꯄꯨꯔꯣꯏꯕ ꯂꯩꯈꯤꯗ꯭ꯔꯕ ꯉꯥꯏꯐꯨ ꯁ꯭ꯋꯥꯟꯇꯦ, ꯆꯨꯔꯆꯥꯟꯄꯨꯔ ꯗꯤꯁꯇ꯭ꯔꯤꯛꯀꯤ ꯄꯥꯡꯖꯣꯜ ꯚꯤꯂꯦꯖꯇꯒꯤꯅꯤ ꯑꯃꯁꯨꯡ ꯁꯥꯏꯈꯣꯍꯥꯎ ꯒꯨꯏꯇꯦ, ꯆꯍꯤ 42, ꯑꯄꯣꯛꯄ ꯍꯤꯡꯂꯨꯏ ꯒꯨꯏꯇꯦ, ꯅ꯭ꯌꯨ ꯂꯝꯀꯥꯒꯤ V ꯃꯨꯜꯈꯣꯏ ꯚꯤꯂꯦꯖꯇꯒꯤꯅꯤ ꯍꯥꯏꯔꯤ꯫ ꯄꯥꯎ ꯑꯁꯤꯅ ꯃꯈꯥ ꯇꯥꯔꯗꯨꯅ ꯍꯥꯏ, ꯉꯔꯥꯡ ꯅꯨꯃꯤꯗꯥꯡ ꯆꯨꯔꯆꯥꯟꯄꯨꯔ ꯗꯤꯁꯇ꯭ꯔꯤꯛ SP ꯑꯣꯏꯅ ꯊꯧ ꯄꯨꯔꯤꯕ ꯁꯤꯕꯥꯅꯟꯗ ꯁꯨꯔꯚꯦꯒꯤ ꯃꯤꯠꯌꯦꯡ ꯃꯈꯥꯗ ꯆꯨꯔꯆꯥꯟꯄꯨꯔ ꯄꯨꯂꯤꯁ ꯁ꯭ꯇꯦꯁꯟꯒꯤ OC N ꯏꯉꯣꯆꯥꯅ ꯂꯨꯆꯤꯡꯕ ꯇꯤꯝ ꯑꯃꯅ ꯊꯥꯖꯕ ꯌꯥꯕ ꯄꯥꯎꯒꯤ ꯁꯣꯔꯁ ꯑꯃꯒꯤ ꯃꯇꯨꯡ ꯏꯟꯅ ꯆꯨꯔꯆꯥꯟꯄꯨꯔ ꯄꯨꯂꯤꯁ ꯁ꯭ꯇꯦꯁꯟꯒꯤ ꯒꯦꯠ ꯃꯃꯥꯡꯃꯛꯇꯗ ꯑꯆꯠ ꯑꯋꯣꯛꯁꯤꯡ ꯆꯦꯛ ꯇꯧꯔꯨꯕ ꯃꯇꯝꯗ ꯌꯥꯝꯅ ꯆꯤꯡꯅꯅꯤꯡꯉꯥꯏ ꯑꯣꯏꯕ ꯃꯑꯣꯡꯗ ꯕꯣꯂꯦꯔꯣ ꯀꯥꯔ ꯑꯃ ꯂꯥꯛꯄꯗ ꯈꯥꯝꯗꯨꯅ ꯆꯦꯛ ꯇꯧꯔꯨꯕ ꯃꯇꯝꯗ ꯒꯥꯔꯤ ꯑꯁꯤꯒꯤ ꯗ꯭ꯔꯥꯏꯚ ꯁꯤꯠꯇ ꯈꯩꯅꯤ ꯀꯦꯖꯤ 6ꯒ ꯒ꯭ꯔꯥꯝ 285ꯒ ꯂꯣꯏꯅꯅ ꯂꯨꯄꯥ ꯂꯥꯈ 2,60,000ꯒꯤ ꯁꯦꯟꯐꯝ ꯂꯣꯠꯁꯤꯟꯗꯨꯅ ꯄꯨꯔꯝꯕ ꯊꯦꯡꯅꯈꯤ꯫ ꯄꯨꯂꯤꯁꯅ ꯈꯨꯗꯛꯇ ꯄꯣꯠꯂꯝꯁꯤꯡ ꯑꯗꯨ ꯐꯥꯒꯠꯄꯒ ꯂꯣꯏꯅꯅ ꯃꯈꯥ ꯇꯥꯕ ꯋꯥꯍꯪ ꯄꯥꯎꯍꯪ ꯆꯠꯊꯕꯗ ꯍꯨꯏꯀꯦꯝ ꯁ꯭ꯋꯥꯟꯇꯦꯒꯤ ꯌꯨꯝꯗꯒꯤ ꯈꯩꯅꯤ ꯒ꯭ꯔꯥꯝ 970ꯒ ꯂꯣꯏꯅꯅ ꯂꯨꯄꯥ ꯂꯥꯈ 5ꯒꯤ ꯁꯦꯟꯐꯝꯒ ꯑꯃꯨꯛ ꯍꯟꯅ ꯐꯥꯒꯠꯄ ꯉꯝꯈꯤꯕꯅꯤ ꯍꯥꯏꯔꯤ꯫ ꯄꯨꯂꯤꯁꯅ ꯐꯥꯔꯕ ꯃꯤꯑꯣꯏ ꯑꯅꯤ ꯑꯁꯤꯒꯤ ꯃꯊꯛꯇ ꯃꯈꯥ ꯇꯥꯕ ꯋꯥꯍꯪ ꯄꯥꯎꯍꯪ ꯆꯠꯊꯅꯕ ꯆꯨꯔꯆꯥꯟꯄꯨꯔ ꯄꯨꯂꯤꯁ ꯁ꯭ꯇꯦꯁꯟꯅ ꯀꯦꯁ ꯑꯃ ꯔꯦꯖꯤꯁꯇꯔ ꯇꯧꯈ꯭ꯔꯦ ꯍꯥꯏꯔꯤ꯫ ꯅꯥꯀꯜ ꯑꯃꯔꯣꯝꯗꯁꯨ ꯋꯥꯔ ꯑꯣꯟ ꯗ꯭ꯔꯒꯁꯀꯤ ꯃꯈꯥꯗ ꯆꯠꯊꯈꯤꯕ ꯗ꯭ꯔꯥꯏꯚꯇ ꯌꯥꯝꯂꯕ ꯈꯩꯅꯤ ꯑꯃꯗꯤ ꯕ꯭ꯔꯥꯎꯟ ꯁꯨꯒꯔ ꯐꯥꯔꯦ꯫ ꯂꯩꯉꯥꯛꯀꯤ ꯋꯥꯔ ꯑꯣꯟ ꯗ꯭ꯔꯒꯁꯀꯤ ꯃꯈꯥꯗ ꯏꯟꯇꯔꯅꯦꯁꯅꯦꯜ ꯃꯥꯔꯀꯦꯠꯇ ꯂꯨꯄꯥ ꯀ꯭ꯔꯣꯔ 2ꯒ ꯂꯥꯈ 50 2,500 ꯔꯣꯝꯒꯤ ꯑꯣꯏꯒꯗꯕ ꯌꯥꯝꯂꯕ ꯈꯩꯅꯤ ꯑꯃꯗꯤ ꯕ꯭ꯔꯥꯎꯟ ꯁꯨꯒꯔ ꯐꯥꯒꯠꯈ꯭ꯔꯦ꯫ ꯉꯔꯥꯡ ꯅꯨꯃꯤꯗꯥꯡ ꯄꯨꯡ 8 ꯔꯣꯝ ꯇꯥꯕꯗ ꯈꯥꯕꯩꯁꯣꯏ ꯁ꯭ꯄꯦꯁꯤꯑꯦꯜ ꯀꯃꯥꯟꯗꯣ ꯌꯨꯅꯤꯠꯀꯤ ꯁꯨꯕꯦꯗꯥꯔ ꯕꯤꯕꯦꯀꯥꯅꯟꯗꯅ ꯂꯨꯆꯤꯡꯗꯨꯅ SP Th ꯀ꯭ꯔꯤꯁꯅꯇꯣꯝꯕꯤꯒꯤ ꯃꯤꯠꯌꯦꯡ ꯃꯈꯥꯗ ꯇꯤꯝ ꯃꯉꯥꯒꯤ ꯑꯄꯨꯟꯕ ꯈꯨꯠꯄꯨ ꯑꯃꯅ ꯀꯥꯡꯄꯣꯛꯄꯤ ꯗꯤꯁꯇ꯭ꯔꯤꯛꯀꯤ ꯃꯣꯠꯕꯨꯡ ꯄꯥꯃꯨꯜ ꯋꯦꯇꯤꯡ ꯁꯦꯗ ꯃꯅꯥꯛꯇ ꯑꯆꯠ ꯑꯋꯣꯛꯁꯤꯡ ꯆꯦꯛ ꯇꯧꯕꯗ ꯃꯤꯑꯣꯏ ꯑꯃꯗꯒꯤ ꯐꯥꯒꯠꯂꯛꯈꯤꯕꯅꯤ꯫ ꯄꯣꯠꯂꯝꯁꯤꯡ ꯑꯗꯨ ꯃꯤꯑꯣꯏ ꯑꯗꯨꯅ ꯑꯃꯨꯕ ꯃꯆꯨꯒꯤ ꯄꯣꯂꯤꯊꯤꯟ ꯕꯦꯒ ꯑꯃꯗ ꯁꯥꯄꯣꯟ ꯀꯦꯞ ꯃꯥꯄꯟ ꯑꯃꯗꯤ ꯈꯩꯅꯤ ꯀꯧꯇꯥ ꯇꯔꯨꯛꯇ ꯍꯥꯞꯂꯛꯄ ꯕ꯭ꯔꯥꯎꯟ ꯁꯨꯒꯔ, ꯈꯩꯅꯤ ꯀꯧꯇꯥ 19ꯗ ꯍꯥꯞꯂꯛꯄ ꯈꯩꯅꯤ, ꯄꯦꯀꯦꯠ 20ꯗ ꯍꯥꯞꯂꯛꯄ WY tablet 4,000, ꯃꯣꯕꯥꯏꯜ ꯐꯣꯟ ꯃꯥꯄꯟ ꯑꯃꯗꯤ ꯁꯦꯜ ꯑꯣꯏꯅ ꯂꯨꯄꯥ 2,700 ꯐꯥꯒꯠꯄ ꯉꯝꯈꯤ꯫ ꯄꯣꯠꯂꯝꯁꯤꯡ ꯑꯗꯨꯒ ꯀꯣꯟꯅꯅ ꯐꯥꯔꯕ ꯃꯤꯑꯣꯏ ꯑꯗꯨꯗꯤ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯃꯣꯔꯦ ꯋꯥꯔꯗ ꯅꯝꯕꯔ 9ꯗꯒꯤ ꯄꯥꯎꯃꯤꯂꯦꯜ ꯍꯥꯎꯀꯤꯞ, ꯆꯍꯤ 35, ꯑꯄꯣꯛꯄ ꯑꯣꯠꯃꯥꯡ ꯍꯥꯎꯀꯤꯞꯅꯤ꯫ ꯃꯈꯥ ꯇꯥꯕ ꯋꯥꯍꯪ ꯄꯥꯎꯍꯪꯒꯤꯗꯃꯛ ꯐꯥꯔꯕ ꯃꯤꯑꯣꯏ ꯑꯃꯗꯤ ꯄꯣꯠꯂꯝꯁꯤꯡ ꯑꯗꯨꯒ ꯀꯣꯟꯅꯅ ꯁꯕꯔꯃꯩꯅꯥ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯦ꯫ ꯃꯔꯛ ꯑꯁꯤꯗ ꯅꯥꯔꯀꯣꯇꯤꯛ ꯁꯦꯜ ꯏꯝꯐꯥꯜ ꯏꯁꯅ ꯃꯤꯑꯣꯏ ꯑꯅꯤꯗꯒꯤ ꯍꯦꯔꯣꯏꯟ ꯄꯥꯎꯗꯔ ꯒ꯭ꯔꯥꯝ 12 ꯐꯥꯔꯦ꯫ ꯏꯝꯐꯥꯜ ꯏꯁ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯉꯥꯛꯐꯝꯗ ꯂꯩꯕ TAB school ꯃꯅꯥꯛꯇ ꯉꯔꯥꯡ ꯅꯨꯃꯤꯗꯥꯡ ꯄꯨꯡ 8 ꯃꯤꯅꯤꯠ 20ꯔꯣꯝ ꯆꯠꯄꯗ ꯑꯀꯛꯅꯕ ꯄꯥꯎ ꯑꯃ ꯐꯪꯕꯗꯒꯤ ꯅꯥꯔꯀꯣꯇꯤꯛ ꯁꯦꯜ ꯏꯝꯐꯥꯜ ꯏꯁꯅ ꯑꯆꯠ ꯑꯋꯣꯛꯁꯤꯡ ꯆꯦꯛ ꯇꯧꯕꯗ ꯃꯤꯑꯣꯏ ꯑꯅꯤ ꯍꯦꯔꯣꯏꯟ ꯄꯥꯎꯗꯔ ꯒ꯭ꯔꯥꯝ 12ꯒ ꯀꯣꯟꯅꯅ ꯐꯥꯔꯦ ꯍꯥꯏꯔꯦ꯫ ꯐꯥꯔꯕ ꯃꯤꯑꯣꯏꯁꯤꯡ ꯑꯗꯨꯗꯤ ꯁꯦꯅꯥꯄꯇꯤ ꯗꯤꯁꯇ꯭ꯔꯤꯛꯀꯤ ꯅꯨꯡꯀꯣꯠ ꯚꯤꯂꯦꯖꯇꯒꯤ ꯁꯥꯔꯊꯣ ꯗꯦꯕꯤꯗ ꯀꯣꯝ, ꯆꯍꯤ 19, ꯑꯄꯣꯛꯄ ꯁꯥꯔꯊꯣ ꯃꯥꯏꯀꯦꯜ ꯀꯤꯝ ꯑꯃꯗꯤ ꯀꯥꯝꯖꯣꯡ ꯗꯤꯁꯇ꯭ꯔꯤꯛꯀꯤ ꯅꯥꯝꯂꯤ ꯚꯤꯂꯦꯖꯇꯒꯤ VS ꯆꯨꯏꯃꯨꯏ, ꯆꯍꯤ 19, ꯑꯄꯣꯛꯄ ꯕꯥꯁꯤꯝ ꯖꯣꯟ ꯕꯣꯁꯅꯤ ꯍꯥꯏꯔꯦ꯫ ꯐꯥꯔꯕ ꯃꯤꯑꯣꯏꯁꯤꯡ ꯑꯃꯗꯤ ꯄꯣꯠꯂꯝꯁꯤꯡ ꯑꯗꯨꯒ ꯀꯣꯟꯅꯅ ꯃꯈꯥ ꯇꯥꯕ ꯑꯥꯏꯟꯒꯤ ꯑꯣꯏꯕ ꯋꯥꯍꯪ ꯄꯥꯎꯍꯪꯒꯤꯗꯃꯛ ꯍꯩꯉꯥꯡ ꯄꯨꯂꯤꯁꯇ ꯁꯤꯟꯅꯈ꯭ꯔꯦ ꯍꯥꯏꯔꯦ꯫ ꯗꯨꯀꯥꯟꯗ ꯆꯪꯂꯛꯂꯒ ꯊꯥꯡꯅ ꯊꯤꯜꯂꯝꯂꯦ꯫ ꯉꯁꯤ ꯄꯥꯎꯅꯥ ꯀꯩꯊꯦꯜꯒꯤ ꯎꯁꯥ ꯍꯣꯜ ꯃꯅꯥꯛꯇ ꯏꯂꯦꯛꯇ꯭ꯔꯣꯅꯤꯛꯁ ꯑꯥꯏꯇꯦꯝ ꯌꯣꯟꯕ ꯔꯥꯖ ꯏꯂꯦꯛꯇ꯭ꯔꯣꯅꯤꯛꯁ ꯗꯨꯀꯥꯟꯗ ꯃꯨꯁꯂꯤꯝ ꯅꯍꯥ ꯑꯃꯅ ꯆꯦꯅ ꯌꯣꯝꯗꯨꯅ ꯄꯨꯔꯛꯄ ꯊꯥꯡꯅ ꯗꯨꯀꯥꯟ ꯃꯄꯨ ꯔꯥꯖꯦꯟꯗ꯭ꯔ ꯄ꯭ꯔꯁꯥꯗꯀꯤ ꯑꯣꯏꯊꯪꯕ ꯄꯥꯝꯕꯣꯝ ꯃꯔꯨꯗ ꯊꯤꯜꯂꯝꯂꯒ ꯆꯦꯟꯈꯤꯕꯗꯒꯤ ꯃꯤꯌꯥꯝꯅ ꯇꯥꯟꯅꯔꯒ ꯐꯥꯔꯒ ꯁꯤꯇꯤ ꯄꯨꯂꯤꯁꯇ ꯁꯤꯟꯅꯈ꯭ꯔꯦ꯫ ꯊꯧꯗꯣꯛ ꯑꯗꯨ ꯉꯁꯤ ꯅꯨꯡꯊꯤꯜ ꯄꯨꯡ 3 ꯃꯤꯅꯤꯠ 15ꯔꯣꯝ ꯇꯥꯔꯛꯄꯗ ꯊꯣꯛꯈꯤꯕꯅꯤ꯫ ꯐꯥꯔꯕ ꯃꯤꯑꯣꯏ ꯑꯗꯨꯒꯤ ꯃꯃꯤꯡ MD ꯑꯁꯤꯐ ꯈꯥꯟ, ꯆꯍꯤ 28, ꯑꯄꯣꯛꯄ MD Abdul ꯒꯥꯅꯤ ꯀꯧꯏ꯫ ꯈꯦꯇ꯭ꯔꯤ ꯆꯥꯟꯗꯝ ꯂꯩꯀꯥꯏꯗꯒꯤꯅꯤ ꯍꯥꯏꯔꯤ꯫ ꯁꯣꯛꯂꯕ ꯗꯨꯀꯥꯟ ꯃꯄꯨ ꯔꯥꯖꯦꯟꯗ꯭ꯔꯅ ꯐꯣꯡꯗꯣꯛꯂꯛꯄꯒꯤ ꯃꯇꯨꯡ ꯏꯟꯅ ꯃꯉꯣꯟꯗ ꯊꯥꯡꯅ ꯊꯤꯜꯂꯝꯂꯤꯕ ꯃꯤꯑꯣꯏ ꯑꯗꯨ ꯀꯅꯥꯅꯣ, ꯀꯔꯤ ꯃꯔꯝꯒꯤ ꯆꯠꯊꯔꯝꯕ ꯊꯧꯑꯣꯡꯅꯣ ꯍꯥꯏꯕ ꯈꯪꯗꯦ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫